ꯃꯌꯥꯝ ꯑꯥꯗ ꯂꯩꯕ ꯑꯩꯈꯣꯏꯒꯤ ꯏꯇꯥꯎ ꯍꯥꯏꯒꯗ꯭ꯔꯥ, ꯏꯌꯥꯝꯕ ꯍꯥꯏꯒꯗ꯭ꯔꯥ, ꯑꯩꯈꯣꯏꯒꯤ ꯁꯤꯁꯦ ꯑꯩꯁꯦ ꯃꯥꯏ ꯈꯨꯗꯣꯜ ꯑꯝꯇꯪ ꯒꯤꯐ ꯑꯃ ꯇꯧꯒꯦ꯫ ꯁꯤꯁꯦ 500ꯁꯦ ꯃꯥꯒꯤ ꯒꯤꯐ ꯇꯧꯔꯝꯒꯦ꯫ ꯇꯧꯔꯝꯒꯦ꯫ ꯁꯨꯃꯥꯏꯅ ꯇꯧꯔꯝꯒꯦ꯫ ꯍꯣꯏ꯫ ꯇꯥꯕ꯭ꯔꯣ? ꯆꯥꯛ ꯆꯥꯔꯕꯣ ꯉꯁꯤꯒꯤ? ꯂꯥꯛꯑꯣ, ꯁꯤꯗ ꯋꯥ ꯍꯥꯏꯒꯦ꯫ ꯆꯥꯛ ꯆꯥꯗ꯭ꯔꯤꯌꯦ? ꯅꯣꯏ ꯅꯅꯥꯎꯄꯥꯗꯤ? ꯑꯣ꯫ ꯃꯣꯏꯔꯥꯡ ꯆꯠꯈꯤꯑꯕ? ꯑꯝꯇ ꯌꯦꯡꯒꯦ ꯈꯣꯡꯗꯣ꯫ ꯑꯣ, ꯑꯗꯨ ꯀꯩꯅꯣꯗꯤ ꯀꯩꯅꯣ ꯆꯥꯔꯤꯅꯦ꯫ ꯆꯥꯝꯕꯗꯤ ꯅꯨꯡꯇꯤꯒꯤ ꯆꯥꯝꯃꯦꯕꯀꯣ꯫ ꯁꯤꯗ ꯂꯥꯛꯄ ꯀꯥꯟꯗ ꯃꯣꯠꯄ꯫ ꯑꯁ, ꯑꯁꯤꯗꯣ꯫ ꯈꯣꯡꯒ꯭ꯔꯥꯎꯗꯣ ꯈꯤꯇꯪ ꯆꯤꯡꯈꯠꯂꯣ꯫ ꯃꯣꯏꯅ ꯍꯥꯏꯌꯦꯕꯀꯣ, ꯗꯣꯛꯇꯔꯅ ꯍꯥꯏꯌꯦꯕꯀꯣ꯫ ꯅꯍꯥꯟ ꯃꯌꯥꯝꯕꯅ ꯄꯩꯁꯥ ꯌꯦꯟꯗ ꯂꯨꯄꯥ 300ꯂ ꯀꯩꯅꯣ ꯄꯤꯕꯗꯣ꯫ ꯑꯗ ꯑꯩꯅ ꯗꯣꯛꯇꯔꯗ ꯆꯠꯂꯦ꯫ ꯗꯣꯛꯇꯔꯅ ꯍꯥꯏꯔꯦ꯫ ꯇꯣ, ꯇꯣ, ꯌꯥꯝ, ꯑꯁ꯫ ꯅꯪ ꯆꯠꯀꯅꯨ꯫ ꯑꯃꯣꯠꯄꯗ ꯃꯔꯛꯇ ꯆꯠꯄꯩꯅꯦ, ꯃꯍꯤꯛ ꯆꯦꯟꯗꯣꯏꯅꯦ꯫ ꯆꯠꯀꯅꯨ, ꯅꯪ ꯌꯨꯝꯗ ꯑꯗꯨꯝ ꯄꯣꯊꯥꯔꯒ ꯂꯩꯔꯣ ꯍꯥꯏꯔꯦꯕꯀꯣ꯫ ꯑꯗꯣ ꯑꯩꯅ ꯆꯠꯇ꯭ꯔꯒꯗꯤ ꯀꯥꯏꯗꯒꯤ ꯆꯥꯒꯅꯤ? ꯆꯨꯝꯃꯤꯅꯦ ꯑꯗꯨꯁꯨ꯫ ꯑꯗꯨꯒꯤ ꯎꯄꯥꯏ ꯂꯩꯇꯕꯒꯤꯀꯣ꯫ ꯑꯗꯣ ꯑꯩ, ꯇꯥꯕ꯭ꯔꯣ? ꯑꯗꯣ ꯑꯩ ꯉꯁꯤ ꯂꯥꯛꯏꯁꯦ꯫ ꯑꯗꯨ ꯑꯃꯣꯠꯄꯗ ꯌꯥꯝ ꯆꯪꯉꯗꯤ ꯃꯍꯤꯛ ꯆꯪꯉꯅꯤ꯫ ꯑꯩ ꯂꯥꯛꯏꯁꯦ ꯏꯁꯣꯔꯅ ꯀꯣ, ꯃꯥꯅꯤ, ꯃꯥꯅꯤ, ꯃꯥꯅꯤ꯫ ꯑꯗꯩ ꯅꯪꯒꯤ ꯀꯩꯅꯣꯝ ꯄꯤꯔꯨꯆꯣꯅ ꯊꯤꯜꯂꯨꯆꯣꯅ ꯑꯩ ꯂꯥꯛꯏꯅꯦ ꯃꯪꯗ ꯍꯥꯏꯔꯝꯕ ꯀꯣ꯫ ꯁꯦ, ꯁꯤ ꯎꯕ ꯌꯦꯡꯉꯨ ꯁꯦ꯫ ꯁꯤꯁꯦ ꯄꯤꯔꯨꯆꯣꯅ ꯅꯥꯛꯇ ꯊꯤꯜꯂꯨꯆꯣꯅ ꯂꯥꯛꯏꯅꯤ꯫ ꯀꯩ ꯍꯥꯏꯅꯣ ꯈꯪꯕ꯭ꯔꯥ? ꯈꯪꯗꯦ꯫ ꯏꯁꯃꯥꯏꯜ ꯍꯥꯏꯌꯦ꯫ ꯏꯁꯃꯥꯏꯜ꯫ ꯑꯧ, ꯅꯣꯛ ꯍꯥꯏꯅꯤꯀꯣ꯫ ꯑꯗꯣ ꯀꯩ ꯌꯥꯎꯒꯦ ꯌꯦꯡꯉꯨ, ꯃꯅꯨꯡꯗ ꯑꯝꯇ ꯆꯤꯡꯊꯣꯔꯛꯄꯗ ꯌꯦꯡꯉꯨ꯫ ꯆꯤꯡꯊꯣꯛ꯫ ꯀꯩ ꯌꯥꯎꯏ? 500 ꯆꯠꯄꯤ ꯑꯃ ꯌꯥꯎꯋꯦꯕ꯫ ꯑꯣ, ꯑꯗꯨꯗꯨꯅꯅꯦ, ꯏꯁꯣꯔꯅ ꯅꯪ ꯅꯥꯛꯇ ꯄꯤꯔꯨꯆꯣ, ꯑꯁꯤ ꯂꯥꯌꯦꯡꯕ ꯍꯤꯗꯥꯛ ꯂꯩꯌꯣꯅ ꯊꯤꯜꯂꯛꯏꯅꯤꯀꯣ꯫ ꯑꯗꯨ ꯍꯔꯥꯎꯕ꯭ꯔꯣ? ꯌꯥꯝ ꯍꯔꯥꯎꯋꯦ, ꯏꯌꯥꯝꯕ꯫ ꯑꯩ ꯌꯥꯝ ꯃꯥꯛꯁꯀ ꯍꯔꯥꯎꯋꯦ꯫ ꯆꯤꯡꯗꯧ꯫ ꯑꯩ ꯃꯌꯥꯝꯕ ꯌꯥꯝ ꯍꯔꯥꯎꯋꯦ꯫ ꯑꯩ ꯃꯌꯥꯝꯕꯗ ꯑꯩꯅ ꯍꯥꯏꯁꯤꯅꯤ, ꯀꯣꯛ ꯀꯨꯝ ꯆꯤꯛꯄ ꯑꯣꯏꯕꯤꯒꯅꯨ꯫ ꯑꯩ ꯏꯁꯣꯔꯗ ꯄ꯭ꯔꯥꯊꯅꯥ ꯑꯗꯨꯝ ꯑꯗꯣ ꯁꯤ ꯇꯧꯕꯅꯤ꯫ ꯑꯅꯥꯕꯗꯤ ꯌꯦꯡꯉꯨꯀꯣ꯫ ꯑꯩ ꯁꯤ ꯂꯨꯄꯥ ꯑꯃ ꯃꯥꯡꯍꯜꯂꯣꯏ꯫ ꯍꯣ, ꯍꯣ, ꯑꯗꯨ ꯈꯨꯅꯨꯡꯉꯥꯏꯇꯦꯕ ꯑꯗꯨꯗꯣ꯫ ꯁꯨꯝ ꯀꯩꯅꯣꯝꯃ ꯆꯪꯉꯁꯨ ꯅꯪ ꯂꯪꯕꯥꯅꯤ ꯈꯪꯗꯦ, ꯃꯣꯖꯥꯅꯤ ꯈꯪꯗꯦ ꯂꯩꯔꯒ ꯆꯪꯉꯣꯕꯀꯣ꯫ ꯃꯌꯥꯝꯕ ꯎꯞꯁꯜꯂꯣꯕ꯫ ꯃꯌꯥꯝꯕ ꯂꯥꯛꯄꯗꯒꯤ ꯑꯩ ꯍꯤꯗꯥꯛ ꯂꯩꯕ ꯉꯝꯃꯦ꯫ ꯑꯗꯨꯗꯨꯅ ꯍꯤꯗꯥꯛ ꯂꯩꯌꯨꯀꯣ꯫ ꯑꯗꯨ ꯅꯈꯣꯡꯗꯣ ꯃꯣꯖꯥꯅꯤ ꯈꯪꯗꯦ, ꯂꯪꯕꯥ ꯑꯃ ꯎꯞꯁꯜꯂꯣꯕ꯫ ꯍꯣꯏ, ꯍꯣꯏ꯫ ꯑꯗꯨꯗꯨꯒ ꯎꯞꯁꯜꯂꯒ ꯇꯧꯋꯣꯕꯀꯣ꯫ ꯍꯣꯏ, ꯍꯣꯏ, ꯍꯣꯏ꯫ ꯐꯔꯦ, ꯐꯔꯦ, ꯌꯥꯝ ꯐꯔꯦ꯫ ꯍꯔꯥꯎꯔꯦ꯫ ꯐꯔꯦ, ꯐꯔꯦ꯫ ꯇꯧꯔꯣ, ꯇꯧꯔꯣ꯫ ꯃꯌꯥꯝꯕ ꯀꯣꯛ ꯀꯨꯝ ꯆꯤꯛꯄ ꯑꯣꯏꯒꯅꯨꯀꯣ꯫ ꯍꯣ, ꯍꯣ, ꯍꯣ꯫ ꯑꯩ ꯏꯁꯣꯔꯗ ꯑꯗꯨꯝ ꯊꯝꯕꯤꯒꯅꯤ ꯑꯗꯨꯝ꯫ ꯍꯣꯏ, ꯂꯪꯕꯥꯔ ꯀꯩꯅꯣ ꯀꯨꯞꯁꯜꯂꯣ꯫ ꯐꯔꯦ, ꯐꯔꯦ, ꯐꯔꯦ꯫